ꯅꯣꯡꯃꯗ ꯃꯤꯑꯣꯏ 66,999 ꯄꯣꯖꯤꯇꯤꯚ ꯑꯣꯏꯈ꯭ꯔꯦ꯫ ꯃꯥꯂꯦꯝꯒꯤ ꯂꯩꯕꯥꯛ 213ꯗ ꯁꯟꯗꯣꯔꯛꯈ꯭ꯔꯕ ꯃꯤꯌꯥꯝꯅ ꯀꯤꯅꯔꯤꯕ ꯂꯥꯏꯆꯠ ꯑꯃ ꯑꯣꯏꯔꯤꯕ ꯀꯣꯚꯤꯗ-19 ꯑꯁꯤꯅ ꯍꯧꯈꯤꯕ ꯄꯨꯡ 24 ꯑꯁꯤꯒꯤ ꯃꯅꯨꯡꯗ ꯏꯟꯗꯤꯌꯥꯗ ꯃꯤꯑꯣꯏ 66,999 ꯄꯣꯖꯤꯇꯤꯚ ꯑꯣꯏꯗꯨꯅ ꯃꯤꯑꯣꯏ 942 ꯁꯤꯈ꯭ꯔꯦ꯫ ꯍꯧꯖꯤꯛ ꯏꯟꯗꯤꯌꯥꯗ ꯂꯥꯏꯆꯠ ꯑꯁꯤꯒꯤ ꯀꯟꯐꯔꯝ ꯀꯦꯁ ꯃꯁꯤꯡ ꯑꯁꯤ 24,64,316 ꯁꯨꯈꯤꯕꯒ ꯂꯣꯏꯅꯅ ꯂꯩꯈꯤꯗꯕ ꯃꯁꯤꯡꯁꯨ 48,177 ꯌꯧꯈ꯭ꯔꯦ꯫ ꯑꯗꯨꯕꯨ ꯂꯥꯏꯆꯠ ꯑꯁꯤꯗꯒꯤ ꯃꯤꯑꯣꯏ 17,52,829ꯒꯤ ꯐꯤꯕꯝꯗꯤ ꯐꯒꯠꯂꯛꯇꯨꯅ ꯇꯣꯉꯥꯟ ꯇꯣꯉꯥꯟꯕ ꯂꯥꯌꯦꯡꯐꯝꯗꯒꯤ ꯗꯤꯁꯆꯥꯔꯖ ꯇꯧꯈ꯭ꯔꯦ꯫ ꯃꯅꯤꯄꯨꯔꯒꯤ ꯀꯦꯟꯗ꯭ꯔ 13ꯗ MLAꯒꯤ ꯐꯝ ꯍꯥꯡꯗꯨꯅ ꯂꯩꯔꯤ꯫ MLA P ꯕ꯭ꯔꯣꯖꯦꯟꯒꯤ ꯗꯤꯁꯀ꯭ꯋꯥꯂꯤꯐꯤꯀꯦꯁꯟ ꯀꯦꯁ ꯀꯛꯈ꯭ꯔꯦ, ꯔꯤꯖꯥꯏꯟ ꯇꯧꯕꯗꯁꯨ ꯑꯌꯥꯕ ꯄꯤꯈ꯭ꯔꯦ꯫ ꯋꯥꯡꯖꯤꯡ ꯇꯦꯟꯊꯥ ꯀꯦꯟꯗ꯭ꯔꯒꯤ MLA ꯄꯥꯎꯅꯝ ꯕ꯭ꯔꯣꯖꯦꯟꯒꯤ ꯗꯤꯁꯀ꯭ꯋꯥꯂꯤꯐꯤꯀꯦꯁꯟ ꯀꯦꯁ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯌꯨꯝꯅꯥꯝ ꯈꯦꯝꯆꯥꯟꯅ ꯗꯤꯁꯃꯤꯁ ꯇꯧꯈꯤꯕꯒ ꯂꯣꯏꯅꯅ MLA ꯐꯝꯗꯒꯤ ꯔꯤꯖꯥꯏꯟ ꯇꯧꯕꯗꯁꯨ ꯁ꯭ꯄꯤꯀꯔꯅ ꯑꯌꯥꯕ ꯄꯤꯈ꯭ꯔꯦ꯫ ꯄꯥꯎꯅꯝ ꯕ꯭ꯔꯣꯖꯦꯟ ꯏꯟꯗꯤꯌꯟ ꯅꯦꯁꯅꯦꯜ ꯀꯣꯡꯒ꯭ꯔꯦꯁꯀꯤ ꯇꯤꯀꯦꯠꯇ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯃꯥꯏ ꯄꯥꯛꯂꯕ ꯃꯇꯨꯡ, 10ꯁꯨꯕ ꯁꯦꯗꯨꯜꯒꯤ ꯅꯤꯌꯣꯝ ꯋꯥꯡꯃꯗ ꯔꯨꯂꯤꯡ ꯄꯥꯔꯇꯤ BJPꯗ ꯆꯣꯡꯁꯤꯟꯈꯤ ꯍꯥꯏꯗꯨꯅ ꯃꯍꯥꯛꯀꯤ ꯃꯊꯛꯇ ꯇꯣꯉꯥꯟ ꯇꯣꯉꯥꯟꯕ ꯃꯤꯑꯣꯏ ꯃꯉꯥꯅ ꯁ꯭ꯄꯤꯀꯔꯒꯤ ꯇ꯭ꯔꯤꯕ꯭ꯌꯨꯅꯦꯜꯗ ꯗꯤꯁꯀ꯭ꯋꯥꯂꯤꯐꯤꯀꯦꯁꯟ ꯀꯦꯁ ꯆꯠꯊꯗꯨꯅ ꯂꯥꯛꯈꯤꯕꯅꯤ꯫ ꯑꯦꯁꯦꯝꯕ꯭ꯂꯤ ꯀꯝꯄ꯭ꯂꯦꯛꯁꯇ ꯉꯁꯤ ꯄꯥꯎꯃꯤꯁꯤꯡꯒ ꯎꯅꯕ ꯑꯃꯗ ꯁ꯭ꯄꯤꯀꯔ Y ꯈꯦꯝꯆꯥꯟꯅ ꯍꯥꯏ, ꯀꯣꯡꯒ꯭ꯔꯦꯁꯀꯤ MLA ꯇꯔꯨꯛ ꯗꯤꯁꯀ꯭ꯋꯥꯂꯤꯐꯤꯀꯦꯁꯟ ꯇꯧꯅꯕ ꯊꯥꯔꯛꯈꯤꯕ ꯀꯦꯁꯁꯤꯡꯒꯤ ꯃꯅꯨꯡꯗ ꯋꯥꯡꯖꯤꯡ ꯇꯦꯟꯊꯥꯒꯤ MLA P ꯕ꯭ꯔꯣꯖꯦꯟꯒꯤ ꯀꯦꯁ ꯍꯤꯌꯔꯤꯡ ꯊꯥ ꯑꯁꯤꯒꯤ ꯇꯥꯡ 3 ꯐꯥꯎꯕ ꯁ꯭ꯇꯦ ꯇꯧꯔꯛꯈꯤ꯫ ꯍꯥꯏ ꯀꯣꯔꯠꯅ ꯃꯍꯥꯛꯀꯤ ꯀꯦꯁ ꯑꯁꯤ ꯀꯔꯤ ꯃꯔꯝꯒꯤꯗꯃꯛ ꯁ꯭ꯇꯦ ꯇꯧꯔꯛꯈꯤꯕꯅꯣ ꯍꯥꯏꯕꯁꯤ ꯁ꯭ꯄꯤꯀꯔ ꯑꯃ ꯑꯣꯏꯅ ꯒ꯭ꯌꯥꯟ ꯇꯥꯈꯤꯗꯦ꯫ ꯑꯗꯨꯝ ꯑꯣꯏꯅꯃꯛ, ꯍꯥꯏ ꯀꯣꯔꯠꯀꯤ ꯑꯣꯔꯗꯔ ꯑꯗꯨ ꯏꯀꯥꯏ ꯈꯨꯝꯅꯕ ꯑꯣꯏꯅ ꯀꯣꯔꯠꯅ ꯍꯥꯏꯕ ꯃꯇꯝ ꯑꯗꯨ ꯐꯥꯎꯕ ꯉꯥꯏꯗꯨꯅ ꯂꯥꯛꯈꯤꯕꯅꯤ꯫ ꯀꯣꯔꯠꯅ ꯄꯤꯕ ꯃꯇꯝ ꯑꯗꯨ ꯂꯣꯏꯁꯤꯟꯈ꯭ꯔꯦ ꯑꯃꯗꯤ MLA P ꯕ꯭ꯔꯣꯖꯦꯟꯒꯤ ꯃꯊꯛꯇ ꯇꯧꯔꯛꯈꯤꯕ ꯆꯥꯔꯖ ꯄꯨꯝꯕ ꯈꯨꯗꯝ ꯆꯥꯡꯗꯝ ꯐꯪꯗꯕꯅ ꯃꯔꯝ ꯑꯣꯏꯔꯒ ꯃꯍꯥꯛꯀꯤ ꯃꯊꯛꯇ ꯂꯩꯔꯝꯕ ꯗꯤꯁꯀ꯭ꯋꯥꯂꯤꯐꯤꯀꯦꯁꯟ ꯀꯦꯁ ꯑꯗꯨ ꯉꯁꯤ ꯇ꯭ꯔꯤꯕ꯭ꯌꯨꯅꯦꯜꯅ ꯗꯤꯁꯃꯤꯁ ꯇꯧꯔꯦ꯫ ꯑꯇꯩ ꯀꯪꯒ꯭ꯔꯦꯁ MLAꯁꯤꯡꯒꯤ ꯃꯔꯛꯇꯒꯤ ꯀꯪꯒ꯭ꯔꯦꯁꯇ ꯚꯣꯠ ꯀꯥꯔꯕ ꯃꯇꯨꯡ BJPꯗ ꯃꯤꯡ ꯆꯜꯂꯝꯂꯦ ꯍꯥꯏꯕꯅꯆꯤꯡꯕ ꯏꯚꯤꯗꯦꯟꯁ ꯐꯪꯕ ꯃꯔꯝꯅ ꯗꯤꯁꯀ꯭ꯋꯥꯂꯤꯐꯥꯏ ꯇꯧꯈ꯭ꯔꯦ꯫ ꯈꯨꯗꯝ ꯆꯥꯡꯗꯝ ꯐꯪꯗꯕ MLAꯁꯤꯡ ꯑꯗꯨꯅ ꯗꯤꯁꯀ꯭ꯋꯥꯂꯤꯐꯥꯏ ꯇꯧꯕ ꯌꯥꯗꯕꯒꯤ ꯇꯧꯗꯕꯅꯤ꯫ ꯃꯇꯧ ꯑꯗꯨꯒꯨꯝꯅ P ꯕ꯭ꯔꯣꯖꯦꯟꯒꯤꯁꯨ ꯃꯍꯥꯛꯀꯤ ꯃꯥꯌꯣꯛꯇ ꯈꯨꯗꯝ ꯑꯃꯠꯇ ꯐꯪꯗꯕ ꯃꯔꯝꯅ ꯗꯤꯁꯀ꯭ꯋꯥꯂꯤꯐꯤꯀꯦꯁꯟꯒꯤ ꯀꯦꯁ ꯗꯤꯁꯃꯤꯁ ꯇꯧꯕꯅꯤ꯫ ꯃꯈꯥ ꯇꯥꯅ ꯁ꯭ꯄꯤꯀꯔꯅ ꯍꯥꯏꯈꯤꯕꯗ, ꯊꯥ ꯑꯁꯤꯒꯤ ꯇꯥꯡ 10ꯗ P ꯕ꯭ꯔꯣꯖꯦꯟꯅ MLA ꯐꯝꯗꯒꯤ ꯔꯤꯖꯥꯏꯟ ꯇꯧꯔꯒꯦ ꯍꯥꯏꯕ ꯑꯏꯕ ꯆꯦꯔꯣꯜ ꯑꯃꯁꯨ ꯄꯤꯁꯤꯜꯂꯛꯈꯤ꯫ ꯑꯗꯨꯝ ꯑꯣꯏꯅꯃꯛ, ꯃꯍꯥꯛꯀꯤ ꯃꯊꯛꯇ ꯗꯤꯁꯀ꯭ꯋꯥꯂꯤꯐꯤꯀꯦꯁꯟꯒꯤ ꯀꯦꯁ ꯂꯩꯈꯤꯕ ꯃꯔꯝꯅ ꯃꯍꯥꯛꯀꯤ ꯔꯤꯖꯤꯒꯅꯦꯁꯟꯒꯤ ꯆꯦꯔꯣꯜ ꯑꯗꯨ ꯑꯌꯥꯕ ꯄꯤꯕ ꯉꯝꯈꯤꯗꯦ꯫ ꯃꯍꯥꯛꯀꯤ ꯃꯍꯥꯛꯀꯤ ꯃꯊꯛꯇ ꯂꯩꯔꯝꯕ ꯀꯦꯁ ꯄꯨꯝꯅꯃꯛ ꯂꯣꯏꯁꯤꯜꯂꯕꯅꯤꯅ ꯄꯤ ꯕ꯭ꯔꯣꯖꯦꯟꯒꯤ MLA ꯐꯝꯗꯒꯤ ꯔꯤꯖꯥꯏꯟ ꯇꯧꯕꯗꯁꯨ ꯑꯌꯥꯕ ꯄꯤꯔꯦ ꯍꯥꯏꯅ ꯁ꯭ꯄꯤꯀꯔꯅ ꯐꯣꯡꯗꯣꯛꯈꯤ꯫ ꯉꯁꯤ ꯐꯥꯎꯕꯗ ꯃꯅꯤꯄꯨꯔꯒꯤ MLA ꯃꯔꯤ ꯗꯤꯁꯀ꯭ꯋꯥꯂꯤꯐꯥꯏ ꯇꯧꯈꯤꯕ ꯑꯃꯗꯤ ꯃꯁꯥꯅ ꯌꯥꯅ ꯔꯤꯖꯥꯏꯟ ꯇꯧꯈ꯭ꯔꯕ ꯃꯇꯨꯡ ꯃꯅꯤꯄꯨꯔꯒꯤ ꯀꯦꯟꯗ꯭ꯔ 13ꯗ MLAꯒꯤ ꯁꯤꯠ ꯍꯥꯡꯗꯨꯅ ꯂꯩꯔꯤ꯫ ꯀꯣꯚꯤꯗ-19 ꯄꯣꯖꯤꯇꯤꯚ ꯑꯣꯏꯔꯝꯕꯗꯒꯤ ꯅꯦꯒꯦꯇꯤꯚ ꯑꯣꯏꯔꯕ ꯑꯍꯜ ꯑꯃ ꯖꯦꯅꯤꯝꯁ ꯍꯣꯁꯄꯤꯇꯥꯜꯗ ꯉꯁꯤ ꯂꯩꯈꯤꯗ꯭ꯔꯦ꯫ BP stroke ꯇꯧꯕꯗꯒꯤ ꯂꯥꯌꯦꯡꯅꯕꯒꯤꯗꯃꯛꯇ ꯖꯦꯅꯤꯝꯁ ꯍꯣꯁꯄꯤꯇꯥꯜꯗ ꯅꯨꯃꯤꯠ ꯈꯔꯅꯤꯒꯤ ꯃꯃꯥꯡꯗ ꯑꯦꯗꯃꯤꯠ ꯇꯧꯗꯨꯅ ꯂꯥꯌꯦꯡꯂꯛꯈꯤꯕ ꯑꯍꯜ ꯑꯃ ꯉꯁꯤ ꯑꯌꯨꯛ ꯄꯨꯡ 11 ꯇꯥꯕ ꯃꯇꯝꯗ ꯑꯃꯨꯛ ꯍꯟꯅ BP stroke ꯇꯧꯔꯛꯄꯗꯒꯤ ꯂꯥꯏꯀꯠꯅꯕ ꯉꯝꯗꯅ ꯂꯩꯈꯤꯗ꯭ꯔꯦ ꯍꯥꯏꯔꯤ꯫ ꯂꯩꯈꯤꯗ꯭ꯔꯕ ꯑꯍꯜ ꯑꯁꯤꯒꯤ ꯃꯃꯤꯡ ꯋꯥꯍꯦꯡꯕꯝ ꯕꯤꯁꯦꯝꯕꯔ, ꯆꯍꯤ 84, ꯍꯩꯉꯥꯡ ꯀꯦꯟꯗ꯭ꯔꯒꯤ ꯃꯅꯨꯡ ꯆꯟꯕ ꯑꯍꯜ ꯂꯨꯞꯇꯒꯤꯅꯤ ꯍꯥꯏꯔꯤ꯫ ꯑꯍꯜ ꯑꯁꯤ ꯂꯩꯈꯤꯗꯕꯒꯤ ꯃꯇꯥꯡꯗ ꯖꯦꯅꯤꯝꯁꯀꯤ ꯗꯥꯏꯔꯦꯛꯇꯔ TH ꯕꯤꯃꯣꯅ ꯄꯥꯎꯆꯦ ꯑꯁꯤꯒ ꯋꯥꯔꯤ ꯁꯥꯟꯅꯕ ꯃꯇꯝꯗ ꯐꯣꯡꯗꯣꯔꯛꯈꯤꯕꯗꯤ, ꯂꯩꯈꯤꯗ꯭ꯔꯕ ꯑꯍꯜ ꯑꯁꯤ ꯅꯨꯃꯤꯠ ꯈꯔꯅꯤꯒꯤ ꯃꯃꯥꯡꯗ BP stroke ꯇꯧꯕꯗꯒꯤ ꯂꯥꯌꯦꯡꯅꯕꯒꯤꯗꯃꯛꯇ ꯖꯦꯅꯤꯝꯁ ꯍꯣꯁꯄꯤꯇꯥꯜꯗ ꯑꯦꯗꯃꯤꯠ ꯇꯧꯗꯨꯅ ꯂꯥꯌꯦꯡ ꯆꯠꯊꯔꯛꯈꯤ꯫ ꯑꯍꯜ ꯑꯁꯤ ꯀꯣꯚꯤꯗ ꯇꯦꯁ ꯇꯧꯕ ꯃꯇꯝꯗ ꯄꯣꯖꯤꯇꯤꯚ ꯑꯣꯏꯕꯗꯒꯤ ꯀꯣꯚꯤꯗ ꯋꯥꯔꯗꯇ ꯑꯦꯗꯃꯤꯠ ꯇꯧꯗꯨꯅ ꯃꯈꯥ ꯇꯥꯅ ꯂꯥꯌꯦꯡ ꯆꯠꯊꯔꯛꯈꯤ꯫ ꯑꯗꯨꯕꯨ ꯉꯔꯥꯡ ꯑꯃꯨꯛ ꯍꯟꯅ ꯀꯣꯚꯤꯗ ꯇꯦꯁ ꯇꯧꯕ ꯃꯇꯝꯗ ꯅꯦꯒꯦꯇꯤꯚ ꯑꯣꯏꯈꯤ꯫ ꯃꯁꯤꯒꯤ ꯃꯇꯨꯡꯗ ꯂꯥꯌꯦꯡ ꯆꯠꯊꯗꯨꯅ ꯂꯩꯔꯤꯉꯩꯗ ꯉꯁꯤ ꯑꯌꯨꯛ ꯄꯨꯡ 11ꯔꯣꯝ ꯇꯥꯕ ꯃꯇꯝꯗ ꯑꯃꯨꯛ ꯍꯟꯅ ꯁ꯭ꯇ꯭ꯔꯣꯛ ꯇꯧꯔꯛꯄꯗꯒꯤ ꯂꯥꯏꯀꯠꯅꯕ ꯉꯝꯗꯅ ꯂꯩꯈꯤꯗꯕꯅꯤ꯫ ꯃꯤꯌꯥꯝꯅ ꯑꯍꯜ ꯑꯁꯤ ꯀꯣꯚꯤꯗ-19 ꯂꯥꯏꯆꯠꯅ ꯄꯣꯖꯤꯇꯤꯚ ꯑꯣꯏꯕꯗꯒꯤ ꯂꯩꯈꯤꯗꯕꯅꯤ ꯍꯥꯏꯅ ꯂꯥꯟꯅ ꯁꯟꯗꯣꯛꯄ ꯇꯥꯔꯦ꯫ ꯍꯥꯟꯅ ꯀꯣꯚꯤꯗ ꯄꯣꯖꯤꯇꯤꯚ ꯑꯣꯏꯔꯝꯂꯕꯁꯨ ꯂꯥꯌꯦꯡꯂꯛꯄꯗꯒꯤ ꯑꯃꯨꯛ ꯇꯦꯁ ꯇꯧꯕꯗ ꯅꯦꯒꯦꯇꯤꯚ ꯑꯣꯏꯔꯕꯅꯤ꯫ ꯃꯁꯤꯒꯤ ꯃꯇꯨꯡꯗ ꯁ꯭ꯇ꯭ꯔꯣꯛ ꯇꯧꯗꯨꯅ ꯂꯩꯈꯤꯗꯕꯅ ꯑꯍꯜ ꯑꯁꯤ ꯀꯣꯚꯤꯗ-19 ꯂꯥꯏꯆꯠꯅ ꯃꯔꯝ ꯑꯣꯏꯗꯨꯅ ꯁꯤꯈꯤꯕ ꯅꯠꯇꯦ ꯍꯥꯏꯅ ꯗꯣꯛꯇꯔ ꯕꯤꯃꯣꯅ ꯁꯦꯡꯗꯣꯔꯛꯈꯤ꯫